ꯃꯇꯝ ꯆꯥꯅ ꯑꯦꯛꯖꯥꯝ ꯄꯥꯡꯊꯣꯛꯄ ꯉꯝꯗꯕ ꯙꯅꯃꯟꯖꯨꯔꯤ ꯌꯨꯅꯤꯚꯔꯁꯤꯇꯤꯒꯤ ꯑꯦꯛꯖꯥꯝ ꯀꯟꯇ꯭ꯔꯣꯂꯔ ꯁꯤꯟꯇꯣꯛꯎ, ꯑꯣꯗ ꯁꯦꯃꯦꯁꯇꯔꯒꯤ ꯑꯦꯛꯖꯥꯝ ꯄꯥꯡꯊꯣꯛꯇꯅ ꯂꯩꯔꯤꯕꯁꯤꯡ ꯑꯊꯨꯕꯗ ꯄꯥꯡꯊꯣꯛꯎ ꯍꯥꯏꯅ DMUꯒꯤ ꯃꯍꯩꯔꯣꯏꯁꯤꯡꯅ ꯌꯨꯅꯤꯚꯔꯁꯤꯇꯤ ꯑꯁꯤꯒꯤ A ꯕ꯭ꯂꯣꯛꯇ ꯊꯣꯝꯖꯤꯟꯈ꯭ꯔꯦ꯫ ꯉꯁꯤ ꯅꯨꯡꯊꯤꯜ ꯄꯨꯡ 1:30ꯔꯣꯝ ꯇꯥꯔꯛꯄ ꯃꯇꯝꯗ DMUꯒꯤ ꯃꯍꯩꯔꯣꯏꯁꯤꯡꯅ A ꯕ꯭ꯂꯣꯛꯇ ꯈꯣꯡꯖꯪ ꯆꯪꯁꯤꯟꯈꯤ꯫ ꯈꯣꯡꯖꯪ ꯑꯗꯨꯒ ꯃꯔꯤ ꯂꯩꯅꯅ ꯙꯅꯃꯟꯖꯨꯔꯤ ꯌꯨꯅꯤꯚꯔꯁꯤꯇꯤ ꯁ꯭ꯇꯨꯗꯦꯟꯠꯁ ꯌꯨꯅꯤꯌꯟꯒꯤ ꯖꯦꯅꯔꯦꯜ ꯁꯦꯀ꯭ꯔꯦꯇꯔꯤ ꯇꯈꯦꯜꯃꯌꯨꯝ ꯕꯤꯖꯦꯟꯅ ꯍꯥꯏꯈꯤꯕꯗ, ꯃꯇꯝ ꯀꯨꯏꯅꯗꯒꯤ ꯇꯛꯅꯗꯨꯅ ꯂꯥꯛꯄ ꯌꯨꯅꯤꯚꯔꯁꯤꯇꯤ ꯑꯁꯤꯒꯤ ꯑꯦꯛꯖꯥꯃꯤꯅꯦꯁꯟ ꯀꯟꯇ꯭ꯔꯣꯂꯔ ꯁꯤꯟꯇꯣꯛꯎ ꯑꯃꯗꯤ ꯌꯨꯅꯤꯚꯔꯁꯤꯇꯤ ꯑꯁꯤꯒꯤ ꯄꯥꯡꯊꯣꯛꯇꯅ ꯂꯩꯔꯤꯕ ꯑꯣꯗ ꯁꯦꯃꯦꯁꯇꯔꯒꯤ ꯑꯦꯛꯖꯥꯝ ꯑꯊꯨꯕꯗ ꯆꯥꯅꯕ ꯃꯣꯗꯇ ꯄꯥꯡꯊꯣꯛꯀꯗꯕꯅꯤ ꯍꯥꯏꯕ ꯑꯗꯨ ꯃꯔꯤ ꯂꯩꯅꯕꯁꯤꯡꯅ ꯇꯥꯁꯤꯟꯅꯗꯅ ꯂꯥꯛꯈꯤ꯫ ꯃꯗꯨꯗꯒꯤ ꯉꯁꯤ ꯃꯍꯩꯔꯣꯏꯁꯤꯡꯅ ꯈꯣꯡꯖꯪ ꯑꯁꯤ ꯆꯪꯁꯤꯟꯕꯅꯤ꯫ ꯈꯣꯡꯖꯪ ꯆꯪꯁꯤꯟꯕ ꯑꯗꯨꯗ DMUꯒꯤ ꯚꯥꯏꯁ ꯆꯥꯟꯁꯦꯂꯔ ꯏꯟ ꯆꯥꯔꯖ ꯑꯣꯏꯔꯤꯕ ꯒ꯭ꯌꯥꯟ ꯄ꯭ꯔꯀꯥꯁ ꯂꯥꯛꯇꯨꯅ ꯋꯥꯔꯤ ꯁꯥꯅꯔꯦ꯫ ꯋꯥꯔꯤ ꯁꯥꯅꯕ ꯑꯗꯨꯗ ꯄꯥꯡꯊꯣꯛꯇꯅ ꯂꯩꯔꯤꯕ ꯑꯦꯛꯖꯥꯝ ꯆꯥꯅꯕ ꯃꯣꯗꯇ ꯄꯥꯡꯊꯣꯛꯅꯕ ꯂꯥꯛꯂꯤꯕ ꯇꯥꯡ 10 ꯐꯥꯎꯕꯗ ꯅꯣꯇꯤꯁ ꯊꯣꯛꯄ, ꯂꯣꯏꯅꯅ ꯑꯦꯛꯖꯥꯃꯤꯅꯦꯁꯟ ꯀꯟꯇ꯭ꯔꯣꯂꯔ ꯁꯤꯟꯇꯣꯛꯄ ꯍꯥꯏꯕ ꯋꯥꯐꯝꯗ ꯌꯥꯅꯔꯦ꯫ ꯌꯥꯅꯔꯤꯕ ꯋꯥꯐꯝ ꯑꯁꯤ ꯀꯔꯤꯒꯨꯝꯕ ꯊꯕꯛꯇ ꯄꯥꯡꯊꯣꯔꯛꯇꯕ ꯇꯥꯔꯒꯗꯤ ꯃꯈꯥ ꯇꯥꯅ ꯑꯀꯟꯕ ꯈꯣꯡꯖꯪ ꯆꯪꯁꯤꯟꯕꯒ ꯂꯣꯏꯅꯅ DMU total ꯁꯠꯗꯥꯎꯟ ꯐꯥꯎꯕ ꯇꯧꯒꯅꯤ ꯍꯥꯏꯈꯤ꯫ ꯑꯗꯨꯕꯨꯗꯤ ꯌꯥꯎꯔꯦ ꯑꯇꯩꯒꯤ꯫ ꯑꯣ, ꯑꯩꯒꯤ ꯃꯤꯡ ꯇꯈꯦꯜꯃꯌꯨꯝ ꯕꯤꯖꯦꯟ꯫ ꯑꯩ ꯍꯧꯖꯤꯛ ꯙꯅꯃꯟꯖꯨꯔꯤ ꯌꯨꯅꯤꯚꯔꯁꯤꯇꯤ ꯁ꯭ꯇꯨꯗꯦꯟꯠ ꯌꯨꯅꯤꯌꯟꯒꯤ ꯖꯦꯅꯔꯦꯜ ꯁꯦꯀ꯭ꯔꯦꯇꯔꯤ ꯑꯣꯏꯅ ꯊꯕꯛ ꯇꯧꯖꯕꯅꯤ꯫ ꯑꯩꯈꯣꯏ ꯉꯁꯤ ꯑꯩꯈꯣꯏ ꯁꯥꯇ꯭ꯔꯁꯤꯡꯒ ꯍꯧꯅꯕ ꯂꯩꯇꯅ ꯑꯩꯈꯣꯏ ꯉꯁꯤ A ꯕ꯭ꯂꯣꯛꯇ ꯊꯣꯝꯖꯤꯟꯖꯕ ꯃꯔꯝꯗꯤ ꯑꯩꯈꯣꯏꯒꯤ ꯀꯨꯏꯅꯗꯒꯤ ꯇꯛꯅꯗꯨꯅ ꯂꯥꯛꯂꯕ ꯑꯩꯈꯣꯏꯒꯤ ꯑꯦꯛꯖꯥꯃꯤꯅꯦꯁꯟ ꯀꯟꯇ꯭ꯔꯣꯂꯔ ꯁꯤꯟꯕꯤꯌꯨ ꯍꯥꯏꯕꯒꯤ ꯀꯩꯅꯣꯁꯦ ꯃꯇꯝ ꯀꯨꯏꯅꯗꯒꯤ ꯇꯥꯕꯤꯔꯛꯇꯕ, ꯑꯗꯨꯕꯨ ꯉꯁꯤꯗꯤ ꯐꯥꯏꯅꯦꯜꯂꯤ ꯑꯩꯈꯣꯏꯒꯤ ꯑꯣꯖꯥ, ꯑꯩꯈꯣꯏꯒꯤ VC, ꯍꯥꯏꯗꯤ VC ꯏꯟ ꯆꯥꯔꯖ ꯑꯣꯏꯅ ꯄꯨꯕꯤꯔꯤꯕ ꯁꯥꯔ ꯒ꯭ꯌꯥꯟ ꯄ꯭ꯔꯀꯥꯁꯀ ꯑꯩꯈꯣꯏ ꯎꯅꯖꯗꯨꯅ ꯁꯥꯔ ꯒ꯭ꯌꯥꯟ ꯄ꯭ꯔꯀꯥꯁꯅ ꯉꯁꯤ ꯑꯣꯔꯗꯔ ꯊꯣꯛꯄꯤꯔꯛꯀꯅꯦꯅ ꯍꯥꯏꯅ ꯇꯥꯛꯄꯤꯔꯛꯂꯦ꯫ ꯑꯗꯨꯒ ꯑꯃꯅ ꯑꯩꯈꯣꯏꯒꯤ ꯑꯦꯛꯖꯥꯃꯤꯅꯦꯁꯟ, ꯑꯩꯈꯣꯏꯒꯤ ꯅꯝꯁꯤꯟꯗꯨꯅ ꯂꯩꯔꯤꯕ ꯑꯩꯈꯣꯏꯒꯤ ꯑꯣꯗ ꯁꯦꯃꯤꯁꯇꯔꯒꯤ ꯑꯦꯛꯖꯥꯃꯤꯅꯦꯁꯟ ꯑꯁꯤ ꯁꯤꯒꯤ ꯑꯩꯈꯣꯏꯅ ꯑꯊꯨꯕ ꯃꯇꯝꯗ ꯀꯟꯗꯛ ꯇꯧꯕꯤꯌꯣꯅ ꯑꯩꯈꯣꯏꯅ ꯁꯨꯃꯥꯏꯅ ꯑꯣꯊꯣꯔꯤꯇꯤꯗ ꯑꯦꯄ꯭ꯔꯣꯆ ꯇꯧꯖꯕꯅꯦ꯫ ꯑꯗꯨꯕꯨ ꯋꯤꯗꯤꯟ ꯃꯟꯗꯦ ꯐꯥꯎ ꯃꯅꯨꯡꯗ ꯑꯩꯈꯣꯏꯒꯤ ꯂꯩꯔꯤꯕ ꯁꯤꯆꯨꯋꯦꯁꯟꯁꯤꯒ ꯆꯥꯟꯅꯕ ꯃꯣꯗꯇ ꯑꯦꯛꯖꯥꯃꯤꯅꯦꯁꯟꯁꯤ ꯀꯟꯗꯛ ꯇꯧꯅꯕ ꯅꯣꯇꯤꯁ ꯊꯣꯛꯄꯤꯔꯛꯀꯅꯤ ꯍꯥꯏꯅ ꯇꯥꯛꯄꯤꯔꯛꯂꯦ꯫ ꯑꯗꯨ